ꯍꯦꯜꯂꯤꯗ꯫ ꯇꯨꯝꯕꯒ ꯑꯃꯠꯇ ꯌꯥꯗꯦ ꯅꯪꯒꯤ ꯋꯥꯈꯜꯗ꯫ ꯊꯕꯛ ꯇꯧꯔꯦꯒ ꯍꯥꯏꯁꯤꯜꯂꯦ, ꯇꯣꯂꯣꯞꯀ ꯆꯥꯎꯅ ꯆꯥꯔꯦꯒ ꯍꯥꯏꯁꯤꯜꯂꯦ꯫ ꯃꯇꯝꯁꯤꯒꯤ ꯂꯩꯁꯥꯕꯤꯁꯤꯡꯁꯤꯅꯒ ꯃꯔꯣꯜ ꯑꯃ ꯑꯐꯕ ꯅꯨꯄꯥ ꯑꯃꯠꯇ ꯂꯩꯕ ꯌꯥꯗꯕꯅꯦ꯫ ꯋꯥꯈꯜꯗ ꯀꯣꯛꯀꯥꯁꯦ ꯕꯨꯡ ꯕꯨꯡ ꯁꯥꯖꯥꯅꯤ꯫ ꯑꯗꯨꯕꯨ ꯋꯥꯅꯦꯅ ꯑꯩꯕꯨ ꯃꯤꯠ ꯌꯥꯝ ꯌꯥꯝꯕꯩ ꯇꯥꯏꯞꯇ꯫ ꯈꯪꯗꯦꯗ, ꯑꯩꯗꯤ ꯋꯥꯈꯜꯁꯦ ꯄꯥꯈꯟꯗ ꯈꯜꯂꯤ꯫ ꯅꯣꯏ ꯅꯇꯩꯃ ꯑꯅꯤ ꯂꯩꯗꯨꯅ ꯃꯧ ꯑꯅꯤ ꯂꯩꯕꯩ ꯍꯧꯅꯕꯤ ꯂꯧ ꯇꯥꯟꯅꯕꯗ ꯅꯪꯕꯨ ꯀꯔꯤ ꯑꯍꯥꯎꯕ, ꯀꯔꯤ ꯃꯆꯤ ꯑꯣꯏꯕ ꯄꯤꯖꯔꯝꯒꯅꯤ ꯈꯜꯂꯨꯕꯗ ꯆꯥꯕ ꯊꯛꯄꯒ ꯑꯃꯠꯇ ꯉꯝꯗꯦ꯫ ꯑꯩꯗꯤ ꯌꯥꯝ ꯅꯨꯡꯉꯥꯏ ꯂꯩꯗ꯫ ꯑꯩꯈꯣꯏꯒꯤ ꯏꯃꯨꯡ ꯃꯤꯁꯤꯡꯅꯕ ꯑꯩꯕꯨ ꯌꯥꯝ ꯂꯨꯅ ꯇꯧꯈ꯭ꯔꯖꯥꯠꯅꯤ꯫ ꯑꯩꯗꯤ ꯌꯥꯝ ꯅꯨꯡꯉꯥꯏ ꯂꯩꯗ꯫ ꯅꯨꯡꯉꯥꯏꯅꯦ꯫ ꯅꯪ ꯃꯉꯥꯏꯔꯦꯕ ꯅꯨꯡꯉꯥꯏꯔꯤꯕ꯫ ꯅꯣꯏꯒꯤ ꯂꯥꯟ ꯃꯃꯥꯡꯒꯤ ꯚꯨꯠ ꯕꯪꯂꯥ ꯃꯥꯟꯕ ꯌꯨꯝꯗꯣ ꯅꯨꯡꯉꯥꯏꯔꯦꯕ꯫ ꯅꯨꯡꯉꯥꯏꯃꯟꯗꯨꯅ ꯅꯪꯒꯤꯗꯃꯛꯇ ꯋꯥꯖꯕꯤ ꯄꯥꯈꯠ ꯆꯥꯎꯕꯤ ꯑꯃ ꯂꯩ ꯍꯥꯏꯕꯁꯤ ꯄꯨꯡꯀꯥꯎ ꯍꯦꯛꯇ ꯀꯥꯎꯕꯅꯦꯕ꯫ ꯀꯥꯎꯔꯕꯨ ꯅꯪ ꯅꯅꯥꯛꯇ ꯂꯥꯛꯈꯤꯗ꯭ꯔꯣ? ꯑꯗꯨꯕꯨꯗꯤ ꯅꯣꯡꯃ ꯐꯥꯗꯣꯛ ꯅꯪꯅ ꯅꯤꯡꯁꯤꯡꯂꯒ ꯂꯥꯛꯄ ꯃꯇꯝꯗ ꯅꯪ ꯑꯩꯒꯤ ꯅꯨꯡꯉꯥꯏꯕꯒꯤ ꯄꯥꯎꯗꯤ ꯇꯥꯅꯤꯗꯅ꯫ ꯀꯔꯤꯅꯣ ꯏꯕꯦꯕꯤ? ꯑꯩꯒꯤ ꯁꯨꯔꯥ ꯂꯣꯟꯕ ꯁꯣꯏꯗꯕꯅꯦ꯫ ꯀꯩꯅꯣ ꯅꯪ ꯍꯥꯏꯁꯤꯕꯣ? ꯑꯩꯈꯣꯏ ꯇꯥꯃꯣꯅ ꯃꯥꯒꯤ ꯃꯃꯥꯟꯅꯕꯤ ꯃꯅꯥꯎꯅꯨꯄꯥ ꯗꯣꯛꯇꯔꯅꯤ ꯍꯥꯏꯗꯨꯅ ꯃꯥꯏꯕꯪ ꯑꯃ ꯑꯩꯕꯨ ꯌꯦꯡꯕ ꯄꯨꯔꯛꯑꯝꯃꯤ꯫ ꯑꯩꯈꯣꯏ ꯏꯃꯥꯅꯁꯨ ꯅꯕꯨꯡꯒꯤꯗ ꯃꯥꯏ ꯉꯥꯛꯑꯣ ꯍꯥꯏꯔꯤꯅꯤ꯫ ꯑꯩꯗꯤ ꯅꯪꯒ ꯂꯩꯃꯤꯟꯅꯗ꯭ꯔꯕꯗꯤ ꯇꯥꯏꯕꯪꯄꯥꯟꯁꯤ ꯍꯤꯡꯂꯨꯕꯩ ꯀꯔꯤ ꯀꯥꯟꯅꯔꯨꯒꯅꯤ? ꯍꯛꯆꯥꯡ ꯄꯣꯂꯥꯡꯁꯤꯗꯅꯤ ꯑꯩꯅ ꯆꯠꯂꯤꯕ꯫ ꯄꯨꯛꯅꯤꯡ ꯋꯥꯈꯜꯗꯤ ꯅꯍꯥꯛꯀꯤ ꯁꯦꯕꯥ ꯇꯧꯖꯔꯤꯕꯅꯤ꯫ ꯑꯩꯗꯤ ꯃꯤꯒꯤ ꯑꯅꯤꯡꯕꯗ ꯌꯦꯠꯄꯁꯤ ꯄꯥꯝꯗꯦ꯫ ꯑꯩꯒꯤ ꯃꯔꯝꯒꯤꯗꯃꯛ ꯅꯈꯣꯏꯒꯤ ꯑꯍꯜ ꯂꯃꯟꯁꯤꯡꯕꯨ ꯅꯤꯡꯕ ꯀꯥꯏꯍꯟꯅꯤꯡꯗꯦ꯫ ꯑꯗꯨꯗꯤ ꯑꯩꯕꯨ ꯁꯤꯈ꯭ꯔꯣ ꯍꯥꯏꯕꯅꯤ꯫ ꯁꯤꯕ ꯍꯤꯡꯕꯗꯨꯅ ꯄꯨꯟꯁꯤꯒꯤ ꯋꯥꯅꯤ꯫ ꯑꯗꯨꯒ ꯅꯍꯥꯛꯅ ꯅꯈꯣꯏꯒꯤ ꯑꯍꯜ ꯂꯃꯟꯁꯤꯡꯅ ꯍꯥꯏꯅꯕ ꯅꯨꯄꯥꯗ ꯂꯨꯍꯣꯡꯈꯤꯕ ꯊꯣꯛꯂꯕꯁꯨ, ꯑꯩꯒꯤ ꯅꯨꯡꯁꯤꯕꯗꯤ ꯑꯩꯒꯤ ꯊꯃꯣꯏꯗ ꯁꯣꯏꯗꯅ ꯂꯩꯒꯅꯤ꯫ ꯀꯔꯤꯒꯨꯝꯕꯗ ꯂꯝꯕꯤꯗ ꯊꯦꯡꯅꯔꯕꯁꯨ ꯑꯗꯨꯝ ꯀꯧꯅꯁꯤ꯫ ꯑꯗꯨꯗꯤ ꯅꯪꯅ ꯑꯩꯕꯨ ꯅꯨꯡꯁꯤꯈꯣ ꯍꯥꯏꯗꯨꯅ ꯑꯁꯨꯛ ꯀꯨꯏꯅ ꯃꯇꯝ ꯃꯥꯡꯍꯜꯂꯛꯂꯤꯕꯁꯤ ꯀꯩꯗꯧꯅꯕꯅꯣ? ꯍꯥ? ꯑꯝꯇ ꯈꯨꯝꯃꯣꯕ ꯁꯤ꯫ ꯈꯨꯝꯃꯣꯕ꯫ ꯅꯨꯄꯥ ꯊꯣꯛꯇꯕ꯫ ꯅꯊꯧꯅꯥꯗꯤ ꯂꯩꯇꯦ, ꯀꯩꯗꯧꯕꯩ ꯅꯨꯄꯤ ꯀꯣꯏꯔꯤꯅꯣ? ꯅꯃꯥꯏꯗꯣ ꯏꯀꯥꯏꯗ꯭ꯔꯣ? ꯍꯦ, ꯀꯔꯤꯒꯤ ꯀꯞꯂꯤ ꯅꯨꯡꯁꯤꯕꯒꯤꯗ? ꯀꯔꯤꯒꯤ ꯀꯞꯂꯤ ꯅꯨꯡꯁꯤꯕꯒꯤ?